ꯅꯨꯡꯁꯤꯠ ꯀꯟꯃꯟꯈꯤꯅꯀꯣ꯫ ꯅꯨꯡꯁꯤꯠ ꯀꯌꯥꯝ ꯀꯟ ꯁꯤꯠꯂꯤ꯫ ꯍꯥꯏ ꯃꯌꯥꯝ꯫ ꯃꯌꯥꯝ, ꯑꯩꯒꯤ ꯆꯦꯅꯦꯜꯁꯤꯗ ꯃꯌꯥꯝꯕꯨ ꯇꯔꯥꯝꯅ ꯑꯣꯛꯆꯔꯤ꯫ ꯑꯗꯣ ꯃꯌꯥꯝ, ꯉꯁꯤꯗꯤ ꯑꯩꯅ ꯚꯤꯗꯤꯑꯣ ꯅꯝꯃꯩꯁꯦ, ꯍꯥꯏꯗꯤ ꯀꯪꯄꯥꯛ ꯃꯌꯥꯝꯁꯨ ꯈꯪꯉꯝꯒꯅꯤꯀꯣ, ꯈꯪꯗꯕꯁꯨ ꯌꯥꯎꯔꯝꯒꯅꯤ, ꯈꯪꯕꯁꯨ ꯈꯔ ꯌꯥꯎꯔꯝꯒꯅꯤ꯫ ꯑꯗꯣ ꯑꯩꯁꯨ ꯍꯥꯟꯅ ꯌꯨꯝꯗ ꯂꯩꯔꯤꯉꯩꯗꯗꯤ ꯈꯪꯉꯛꯇꯦꯕꯀꯣ, ꯃꯃꯤꯡꯗꯤ ꯑꯗꯨꯝ ꯇꯥꯏꯀꯣ, ꯀꯪꯄꯥꯛꯁꯦ ꯀꯩꯅꯣ ꯀꯩꯅꯣ ꯍꯥꯏ ꯑꯗꯨꯝ ꯈꯪꯉꯒꯁꯨ ꯎꯔꯛꯇꯦꯕꯀꯣ꯫ ꯑꯗꯣ ꯁꯤꯗ ꯂꯥꯛꯑꯒꯗꯤ ꯀꯪꯄꯥꯛꯁꯦ ꯐꯖꯅ ꯎꯔꯦ, ꯈꯪꯉꯦ꯫ ꯑꯗꯣ ꯃꯣꯏꯁꯦ ꯁꯥꯟꯅꯕꯁꯦ ꯐꯅ ꯀꯨꯏꯔꯦ ꯁꯥꯟꯅꯈꯠꯂꯛꯏꯁꯦ꯫ ꯍꯟꯗꯛ ꯆꯍꯤꯗꯤ ꯑꯃꯨꯛꯐꯥꯎ ꯌꯦꯡꯕ ꯆꯠꯆꯗ꯭ꯔꯦꯕ꯫ ꯑꯗꯣ ꯃꯃꯥꯡ ꯆꯍꯤꯗ ꯑꯗꯨꯝ ꯆꯍꯤ ꯈꯨꯗꯤꯡꯒꯤ ꯁꯥꯟꯅꯕꯗꯤ ꯑꯗꯨꯝ ꯌꯦꯡꯕ ꯆꯠꯂꯤ꯫ ꯑꯗꯣ ꯍꯟꯗꯛ ꯆꯍꯤꯒꯤꯗꯤ ꯁꯥꯟꯅꯕ ꯌꯦꯡꯕ ꯆꯠꯇ꯭ꯔꯦ꯫ ꯑꯗꯣ ꯉꯁꯤꯅ ꯁꯥꯟꯅꯕ ꯂꯣꯏꯁꯤꯜꯂꯅꯤ꯫ ꯍꯌꯦꯡ ꯀꯥꯡ ꯆꯤꯡꯕ ꯂꯣꯏꯕ ꯐꯥꯎꯕꯅꯦ, ꯂꯣꯏꯔꯒ ꯑꯗꯨꯒꯩꯗꯤ ꯁꯥꯟꯅꯕ ꯌꯥꯗ꯭ꯔꯦꯕ꯫ ꯑꯗꯨꯒꯗꯤ ꯂꯥꯏ ꯆꯍꯤꯞꯈ꯭ꯔꯦ ꯍꯥꯏꯅ ꯁꯥꯟꯅꯕ ꯌꯥꯔꯔꯣꯏ꯫ ꯑꯗꯣ ꯉꯁꯤꯐꯥꯎ ꯁꯥꯟꯅꯔꯒ ꯂꯣꯏꯁꯤꯟꯒꯅꯤꯗꯤ ꯍꯥꯏꯌꯦꯕ꯫ ꯑꯗꯣ ꯑꯗꯨꯃꯨꯛ ꯁꯥꯟꯅꯒꯗ꯭ꯔꯥ ꯈꯪꯗꯦ꯫ ꯅꯍꯥꯟꯉꯩ ꯑꯗꯨꯝ ꯅꯨꯡꯗꯥꯡꯁꯨ ꯁꯥꯟꯅꯩ, ꯑꯌꯨꯛ ꯅꯨꯡꯊꯤꯟꯗꯁꯨ ꯅꯨꯄꯥ ꯅꯨꯄꯤ ꯑꯍꯟꯁꯤꯡ ꯇꯧꯔ ꯇꯧꯔꯒ ꯁꯥꯟꯅꯩ꯫ ꯑꯗꯣ ꯉꯁꯤ ꯉꯥꯛꯇꯪ ꯌꯦꯡꯉꯨꯒꯦꯕ꯫ ꯑꯗꯣ ꯃꯌꯥꯝꯗꯁꯨ ꯌꯦꯡꯍꯜꯂꯛꯀꯦ ꯀꯪꯄꯥꯛ ꯍꯥꯏꯗꯣ ꯀꯃꯥꯏꯅ ꯇꯧꯒꯦꯅ꯫ ꯑꯩ ꯍꯥꯟꯅꯗꯤ ꯈꯪꯉꯝꯗꯦꯕ, ꯍꯧꯖꯤꯛꯇꯤ ꯐꯖꯅ ꯈꯪꯉꯦꯕ꯫ ꯑꯗꯣ ꯁꯥꯟꯅꯕꯗꯤ ꯍꯩꯇꯦ, ꯑꯩꯈꯣꯏ ꯃꯅꯥꯛꯇꯅꯦꯕ꯫ ꯑꯩꯅ ꯅꯍꯥꯟ ꯆꯠꯄ ꯕꯥꯃꯣꯟꯒꯤ ꯃꯥꯟꯗꯣꯞꯇꯣ, ꯑꯗꯨꯒ ꯁꯥꯟꯅꯗꯣꯏꯅꯤ꯫ ꯍꯧꯖꯤꯛ ꯁꯥꯟꯅꯕ ꯃꯌꯥꯝ ꯀꯨꯏꯔꯦꯕ ꯍꯧꯈꯤꯕ꯫ ꯑꯗꯣ ꯄꯣꯠ ꯆꯩ ꯃꯌꯥꯝ ꯁꯤꯡꯅꯔ ꯁꯤꯡꯅꯔꯒ ꯁꯥꯟꯅꯩ꯫ ꯑꯉꯝꯕ ꯑꯊꯣꯏꯕꯗꯨꯅ ꯑꯗꯨꯝ ꯀꯔꯤ ꯀꯔꯤ ꯃꯌꯥꯝ ꯐꯪꯉ ꯄꯨꯔꯒ ꯂꯥꯛꯑꯦꯕ꯫ ꯑꯗꯣ ꯑꯩꯈꯣꯏ ꯉꯁꯤ ꯑꯩꯈꯣꯏ ꯏꯃꯥꯁꯨ ꯌꯥꯎꯋꯦꯕ꯫ ꯑꯩꯈꯣꯏ ꯏꯃꯥꯗꯤ ꯀꯥꯡ ꯌꯥꯝ ꯁꯥꯟꯅꯕ ꯍꯩꯌꯦꯕ꯫ ꯀꯥꯡ ꯃꯆꯥ ꯁꯥꯟꯅꯕ ꯑꯃꯒ ꯂꯩꯇ꯭ꯔꯥ, ꯃꯅꯤꯄꯨꯔꯗꯒ ꯃꯔꯤ ꯆꯠꯅꯒ ꯀꯥꯡ ꯁꯥꯟꯅꯕꯒ ꯌꯥꯎꯔꯦꯕ ꯑꯩꯈꯣꯏ ꯏꯃꯥ꯫ ꯑꯗꯣ ꯀꯪꯄꯥꯛꯁꯤꯁꯨ ꯍꯥꯟꯅ ꯌꯥꯎꯔꯝꯃꯤ, ꯑꯗꯣ ꯍꯟꯗꯛꯇꯤ ꯌꯥꯎꯗꯦ꯫ ꯑꯗꯣ ꯍꯟꯗꯛ ꯉꯔꯥꯡ ꯅꯍꯥꯟꯗꯒꯤ ꯑꯃꯨꯛ ꯌꯥꯎꯕ ꯍꯧꯔꯦ꯫ ꯉꯔꯥꯡ ꯑꯅꯤꯔꯛ ꯁꯨꯔꯦꯕ ꯌꯥꯎꯕ꯫ ꯑꯗꯣ ꯉꯁꯤꯁꯨ ꯑꯂꯣꯏꯕꯅꯤ, ꯑꯝꯇꯪ ꯁꯥꯟꯅꯕ ꯌꯥꯎꯃꯤꯟꯅꯁꯤ ꯍꯥꯏꯅ ꯃꯣꯏ ꯃꯌꯥꯝ ꯍꯥꯏꯔꯛꯄꯗꯒꯤ ꯁꯥꯟꯅꯕ ꯆꯠꯈꯤ꯫ ꯑꯗꯣ ꯑꯩꯁꯨ ꯌꯦꯡ ꯆꯠꯀꯦ ꯇꯧꯔꯤꯃꯤ꯫ ꯑꯗꯣ ꯃꯌꯥꯝ ꯌꯦꯡꯍꯜꯂꯛꯀꯦ ꯀꯪꯄꯥꯛ ꯍꯥꯏꯗꯣ ꯀꯃꯥꯏꯅ ꯇꯧꯒꯦ ꯍꯥꯏꯅ꯫ ꯑꯗꯣ ꯃꯌꯥꯝ, ꯑꯩꯒꯤ ꯃꯃꯥꯏꯁꯦ ꯈꯔꯗꯤ ꯗꯥꯛ ꯇꯥꯔꯦ ꯅꯠꯇ꯭ꯔꯥ? ꯑꯗꯣ ꯑꯩꯁꯨ ꯑꯩ ꯑꯍꯥꯟ ꯑꯍꯥꯟꯕ ꯊꯣꯛꯂꯛꯄꯗꯀꯣ, ꯑꯩ ꯗꯥꯛ ꯇꯥ ꯂꯣꯏꯔꯒ ꯑꯗꯨꯝ ꯃꯄꯥꯟꯗꯒ ꯊꯣꯛꯄꯁꯦ ꯑꯩꯉꯣꯟꯗ ꯃꯤꯅ ꯌꯦꯡꯉꯒ ꯃꯥꯅ ꯑꯩꯒꯤ ꯃꯃꯥꯏꯁꯦ ꯀꯩꯅꯣ ꯇꯧꯔꯤꯁꯦ ꯀꯥꯏ ꯈꯜꯂꯝꯒꯅꯤ ꯀꯥꯏꯅ ꯋꯥꯈꯜꯁꯦ ꯏꯀꯥꯏꯕ ꯑꯃꯈꯛ ꯆꯪꯉꯦꯕ꯫ ꯑꯗꯣ ꯍꯧꯖꯤꯛꯇꯤ ꯑꯗꯨꯝ ꯊꯣꯛꯑꯃꯤꯅ ꯀꯩꯝ ꯈꯟꯗ꯭ꯔꯦ, ꯀꯩꯗꯧꯔꯒꯦꯀꯣ? ꯑꯩꯅ ꯇꯧꯒꯦ ꯇꯧꯍꯟꯗ꯭ꯔꯦ ꯁꯤꯕꯨ ꯃꯤꯅ ꯂꯥꯏꯅ ꯇꯧꯍꯜꯂꯦ ꯅꯠꯇ꯭ꯔꯥ? ꯂꯥꯏꯅ ꯅꯠꯇꯦꯅꯦ, ꯍꯥꯏꯗꯤ ꯂꯥꯏꯅꯁꯨ ꯍꯥꯏꯒꯗ꯭ꯔꯥ, ꯀꯩ ꯍꯥꯏꯅꯤ, ꯏꯊꯣꯟꯇ ꯏꯁꯥꯅ ꯇꯧꯍꯟꯕꯗꯤ ꯅꯠꯇꯦꯗꯅꯀꯣ, ꯃꯤ ꯃꯁꯥ ꯃꯊꯣꯟꯇ ꯇꯧꯖꯕꯕꯨ ꯀꯔꯤ ꯏꯀꯥꯏꯅꯤꯡꯉꯥꯏ ꯂꯩꯒꯦ? ꯀꯩꯝ ꯈꯟꯗꯦ ꯍꯧꯖꯤꯛꯇꯤ, ꯍꯥꯏꯅꯤꯡꯒꯦ ꯍꯥꯏꯖꯁꯅꯨꯀꯣ꯫ ꯊꯣꯛꯇꯕꯗꯤ ꯌꯥꯕ꯭ꯔꯥ? ꯊꯣꯛꯇꯣꯏꯅꯤ ꯅꯠꯇ꯭ꯔꯥ? ꯑꯗꯣ ꯃꯌꯥꯝ, ꯆꯥꯖꯔꯨꯔꯒ ꯌꯦꯡꯍꯜꯂꯛꯀꯦ꯫ ꯑꯩ ꯍꯧꯖꯤꯛ ꯉꯥꯛꯇꯪ ꯆꯠꯂꯨꯒꯦꯕꯀꯣ꯫ ꯑꯗꯩꯗꯤ ꯑꯂꯣꯏꯕꯗ, ꯑꯂꯣꯏꯕꯒꯤꯁꯨ ꯀꯩꯀꯩ ꯃꯣꯏ ꯀꯅꯥꯅ ꯐꯪꯉꯝꯒꯦ, ꯑꯩꯈꯣꯏ ꯏꯃꯥꯅ ꯃꯥꯏ ꯌꯥꯎꯕ ꯃꯥꯏꯀꯩꯗ ꯊꯣꯏꯔꯗꯤ ꯐꯅꯤ, ꯑꯗꯨꯗꯤ ꯄꯣꯠ ꯆꯩ ꯈꯔ ꯄꯨꯔ ꯂꯥꯛꯀꯅꯤ꯫ ꯐꯖꯅ ꯂꯥꯡꯉꯕꯅꯤꯀꯣ ꯑꯩꯒꯤ ꯃꯃꯥꯏꯁꯦꯀꯣ, ꯇꯟꯒꯦꯗꯧꯗꯣꯔꯤ꯫ ꯑꯩꯅ ꯊꯣꯛꯍꯟꯕ ꯅꯠꯇꯕꯅꯤꯅ ꯃꯥꯏꯁꯦ ꯎꯕꯗ ꯅꯠꯇ꯭ꯔꯥ? ꯅꯨꯡꯗꯤ ꯅꯨꯡꯉꯥꯏꯇꯦꯕ꯫ ꯑꯗꯨꯝ ꯏꯁꯥꯗ ꯈꯔ, ꯏꯁꯥꯅ ꯑꯗꯨꯝ ꯀꯩꯁꯨ ꯇꯧꯔꯦꯗ, ꯐꯔꯛꯀꯅꯤ ꯍꯥꯏꯕ꯫ ꯀꯣꯛꯄꯨꯗꯤ ꯀꯣꯛꯂꯛꯀꯅꯦꯕ, ꯀꯣꯛꯂꯁꯨ ꯈꯤꯇꯪ ꯃꯇꯝꯗꯤ ꯆꯪꯉꯤꯗꯅꯀꯣ꯫ ꯑꯗꯨ ꯑꯣꯏꯁꯨ ꯋꯥꯈꯜ ꯑꯃꯗꯤ ꯄꯥꯊꯕ ꯑꯗꯨꯃꯥꯏꯅ ꯇꯧꯋꯤ ꯅꯠꯇ꯭ꯔꯥ? ꯂꯥꯞꯅ ꯀꯥꯞꯄꯗꯤ꯫ ꯑꯗꯨꯗꯤ ꯃꯌꯥꯝ, ꯑꯩ ꯀꯩꯅꯣꯝ ꯈꯔ ꯌꯦꯡꯍꯜꯂꯛꯀꯦ ꯃꯌꯥꯝ꯫ ꯑꯩꯅ ꯌꯦꯡꯍꯜꯂꯛꯀꯦ ꯍꯥꯏꯗꯣ ꯁꯤꯗ ꯂꯩꯔꯦ ꯃꯌꯥꯝ, ꯄꯅꯥ꯫ ꯑꯩꯅ ꯅꯍꯥꯟꯃꯨꯛ ꯎꯍꯟꯕ ꯄꯅꯥꯗꯣ꯫ ꯄꯅꯥꯁꯦ ꯄꯥꯛꯇ꯭ꯔꯥ? ꯄꯥꯛ ꯄꯥꯛꯑꯦ꯫ ꯑꯩꯅ ꯄꯅꯥꯁꯦ ꯍꯦꯛꯑꯣ, ꯍꯦꯛꯇꯣꯛꯑꯣ, ꯍꯦꯛꯇꯣꯛꯑꯣ, ꯆꯥꯔꯁꯤ, ꯆꯥꯔꯣ, ꯅꯣꯏ ꯀ꯭ꯋꯥ ꯆꯥꯕꯗ ꯆꯥꯔꯣ꯫ ꯌꯥꯗꯦꯕꯣ, ꯑꯃꯅ ꯐꯖꯍꯟꯈꯤꯗꯣꯏꯃꯦ꯫ ꯍꯦꯛꯈꯤꯔꯣꯏ, ꯁꯨꯡꯍꯦꯛ ꯍꯦꯛꯁꯦ ꯌꯥꯗꯦ꯫ ꯑꯩꯕꯨꯗꯤ ꯆꯥꯖꯗꯦꯕꯀꯣ, ꯑꯗꯣ ꯑꯗꯨꯝ ꯃꯔꯛ ꯃꯔꯛꯇ ꯈꯤꯇꯪ ꯈꯤꯇꯪꯒ ꯅꯣꯡ ꯐꯥꯗꯣꯛꯀ ꯑꯗꯨꯝ ꯆꯥꯅꯤꯡꯉꯒ ꯑꯩ ꯑꯗꯨꯝ ꯃꯣꯏꯅ ꯍꯦꯛꯑꯣ, ꯍꯦꯛꯑꯣ ꯍꯥꯏꯕꯨ ꯁꯨꯡꯌꯥ ꯌꯥꯗꯦ꯫ ꯍꯣꯏ, ꯐꯖꯍꯜꯂꯒ ꯍꯦꯛꯇꯣꯏꯅꯦ꯫ ꯑꯩꯈꯣꯏꯒꯤ ꯑꯪꯒꯨꯔ ꯄꯥꯝꯕꯤꯗ ꯆꯥꯎꯕꯅ ꯂꯣꯏꯔꯦ ꯍꯧꯖꯤꯛ꯫ ꯃꯁꯥ ꯃꯔꯦꯡꯒ ꯊꯤꯟꯗꯣꯔꯛꯇꯅ, ꯁꯟꯗꯣꯔꯛꯇꯅ, ꯃꯥꯒꯤ ꯌꯦꯠꯅꯕꯒꯤ ꯀꯩꯅꯣꯒ ꯈꯔꯥꯏꯒ, ꯄꯣꯂꯥꯡꯒ ꯁꯝ ꯆꯥꯗꯦꯕ꯫ ꯑꯗꯨ ꯃꯈꯣꯡꯁꯦ ꯁꯤꯒ ꯊꯝꯃꯤꯁꯤꯗꯤ ꯃꯑꯣꯡ ꯆꯥꯗ꯭ꯔꯦ꯫ ꯑꯗꯨ ꯑꯣꯏꯁꯨ ꯃꯅꯥꯁꯦ ꯍꯧꯖꯤꯛ ꯃꯔꯤꯁꯦ ꯌꯦꯠꯄ ꯍꯧꯔꯃꯤꯅ ꯆꯥꯎꯕꯅ ꯂꯣꯏꯔꯦ꯫ ꯑꯩꯈꯣꯏ ꯏꯁꯇ꯭ꯔꯣꯕꯦꯔꯤꯁꯦ ꯇꯠꯈꯤ ꯇꯠꯈꯤꯅ ꯑꯅꯤꯈꯛꯇꯪ ꯉꯥꯏꯔꯦ꯫ ꯍꯟꯗꯛꯀꯤ ꯁꯥꯕ ꯈꯨꯠꯁꯥꯁꯤꯒ, ꯉꯔꯥꯡꯒ ꯅꯍꯥꯟꯒꯅ ꯁꯥꯕ ꯈꯨꯠꯁꯥꯁꯤꯗꯤ ꯀꯔꯤ ꯍꯥꯏꯅꯤ? ꯑꯩ ꯑꯂꯣꯏꯕꯤꯅꯤ꯫ ꯈ꯭ꯋꯥꯏꯗ ꯍꯧꯔꯝꯃꯤꯃꯤꯕꯣ, ꯂꯣꯏ ꯇꯠꯈꯤꯗꯅ ꯑꯁꯤ ꯑꯅꯤ ꯈꯛꯇꯪ ꯉꯥꯏꯔꯦ꯫ ꯌꯥꯎꯕ ꯃꯥꯏꯀꯩꯁꯤꯅ ꯊꯣꯏꯅꯤ ꯍꯧꯖꯤꯛ꯫ ꯑꯩꯈꯣꯏ ꯏꯃꯥꯅꯦ ꯑꯥꯗ ꯐꯝꯃꯤꯁꯦ ꯌꯦꯡꯉꯨ꯫ ꯄꯤꯡ ꯀꯂꯔ ꯐꯅꯦꯛ ꯐꯖꯔꯦ ꯃꯌꯥꯝ ꯎꯔꯕꯗꯣ? ꯀꯛꯄꯥꯛ ꯍꯥꯏꯗꯣ꯫ ꯃꯌꯥꯝ ꯆꯠꯅꯔꯤ꯫ ꯀꯅꯥꯅ ꯍꯦꯜꯂꯤ ꯌꯦꯡꯉꯣ꯫ ꯑꯣ꯫ ꯁꯨꯃꯥꯏꯅꯒ ꯊꯥꯔꯤꯃꯤꯀꯣ, ꯂꯤꯛꯀꯣꯟꯗ ꯊꯝꯃ ꯊꯝꯃꯒ꯫ ꯄꯥꯟꯗꯦꯅꯦ꯫ ꯄꯥꯜꯂꯦꯍꯦ, ꯄꯥꯜꯂꯦ, ꯅꯥꯝ ꯄꯥꯜꯂꯦ꯫ ꯂꯝꯗ, ꯂꯝꯗ꯫ ꯒꯨꯇꯤ ꯌꯦꯡꯉꯨꯅꯦ꯫ ꯄꯥꯟꯗꯦ, ꯄꯥꯟꯗꯦ꯫ ꯁꯤꯒꯤ ꯃꯆꯥꯁꯤꯒ ꯄꯥꯟꯗꯣꯏꯅꯤ ꯌꯦꯡꯉꯨꯅꯦ ꯃꯌꯥꯝ꯫ ꯁꯤ ꯄꯤꯛꯇ꯭ꯔꯨꯁꯤꯒ ꯄꯥꯟꯗꯣꯏꯅꯤ꯫ ꯄꯥꯟ ꯉꯝꯗꯦ꯫ ꯍꯟꯗꯛ ꯁꯣꯔ ꯆꯠꯂꯒꯦꯕ, ꯀꯔꯤꯒꯤꯅꯣ ꯋꯥꯔꯧ ꯌꯥꯗꯦ꯫ ꯁꯣꯔ ꯆꯠꯈ꯭ꯔꯦ꯫ ꯆꯠꯂꯒꯦꯕ꯫ ꯃꯥ ꯁꯣꯔ ꯆꯠꯈ꯭ꯔꯕꯅꯤ꯫ ꯄꯥꯟꯗꯣꯔꯦ, ꯄꯥꯜꯂꯦ, ꯄꯥꯜꯂꯦ, ꯄꯥꯜꯂꯦ꯫ ꯃꯥꯏ ꯁꯣꯔꯁꯦ ꯀꯜꯂꯝꯃꯤꯍꯦ꯫ ꯑꯩꯈꯣꯏ ꯁꯣꯝ ꯃꯥꯏꯀꯩꯅ ꯊꯣꯏ ꯂꯩꯔꯝꯃꯤꯅꯦꯕ, ꯑꯩꯈꯣꯏ ꯏꯃꯥ ꯆꯥꯎꯕ ꯃꯥꯏꯀꯩꯁꯤꯅ ꯊꯣꯏ ꯂꯩꯔꯝꯃꯤꯅꯦ꯫ ꯍꯧꯖꯤꯛ ꯆꯞ ꯃꯥꯟꯅꯈ꯭ꯔꯦ ꯄꯥꯟꯖꯟ꯫ ꯃꯣꯏꯔꯣꯝꯒꯤ ꯇꯤꯝ ꯃꯥꯏꯀꯩꯒ ꯄꯥꯟꯈ꯭ꯔꯦ, ꯄꯥꯜꯍꯧꯗ꯭ꯔꯦ꯫ ꯄꯥꯟꯈ꯭ꯔꯦ꯫ ꯑꯩꯁꯨ ꯈꯪꯗꯦ ꯑꯗꯨꯗꯤ꯫ ꯑꯩ ꯀꯥꯞꯄꯗ ꯈꯪꯉꯦ꯫ ꯃꯤꯍꯨꯟꯒꯗꯪ ꯅꯪ ꯂꯥꯎꯕꯗꯣ ꯅꯨꯡꯁꯥꯁꯦ ꯑꯣꯏ꯫ ꯑꯁꯤꯗꯅ ꯈꯔ ꯐꯩꯌꯦ, ꯌꯨꯝ ꯃꯅꯨꯡꯗ ꯂꯩ ꯉꯝꯗꯦꯅꯦ꯫ ꯐꯥꯜꯇꯨꯅꯤ ꯀꯩꯅꯣꯒꯤ ꯍꯥꯟꯅꯒꯤ ꯏꯄꯥ ꯏꯄꯨꯅ ꯏꯅ ꯈꯣꯠꯄꯝꯕꯗꯣ ꯑꯗꯨ ꯊꯥꯗꯣꯛꯇꯦ꯫ ꯂꯥꯏꯅꯤ ꯍꯥꯏ ꯇꯧꯔꯒ ꯑꯩꯁꯦ ꯂꯩ ꯌꯥꯗꯦ꯫ ꯂꯩ ꯌꯥꯗꯦ, ꯂꯥꯏ꯫ ꯃꯊꯛꯇ ꯑꯃꯨꯛ ꯈꯨꯗꯣꯝꯕꯤꯅ ꯀꯥꯞꯇꯣꯏꯅꯦ ꯌꯦꯡꯉꯨꯅꯦ꯫ ꯌꯥꯝ ꯐꯖꯅ ꯀꯥꯞꯄꯦ꯫ ꯚꯤꯗꯤꯑꯣ ꯂꯧꯔꯤ꯫ ꯚꯤꯗꯤꯑꯣ꯫ ꯃꯥꯒꯤ ꯑꯣꯟꯊꯣꯛꯅꯔꯦ ꯑꯗꯨ꯫ ꯑꯩꯈꯣꯏ ꯏꯃꯥ ꯍꯣꯏ ꯆꯥꯎꯕ ꯃꯥꯒꯤ ꯑꯗꯨ ꯁꯣꯝꯗ ꯂꯥꯛꯑꯦ꯫ ꯁꯤ ꯑꯍꯟ ꯑꯃ ꯌꯥꯎꯔꯤ ꯌꯦꯡꯉꯨ꯫ ꯀꯥꯔꯦꯟ ꯆꯠꯈ꯭ꯔꯦ꯫ ꯈꯨꯗꯣꯝꯕꯤꯅ ꯀꯥꯞꯄꯗ ꯀꯌꯥꯝ ꯄꯥꯛ ꯆꯥꯎꯕꯁꯦ ꯀꯥꯞꯇꯦ꯫ ꯑꯩꯈꯣꯏꯅꯒ ꯀꯥꯞꯄꯗꯤ ꯆꯠꯂꯣꯏ ꯌꯥꯔꯣꯏ꯫ ꯆꯒꯦꯝ ꯆꯥꯔꯤ ꯃꯤꯗꯨ ꯆꯒꯦꯝ ꯆꯥꯏꯗ꯭ꯔꯗꯤ ꯀꯥꯡ ꯆꯠꯂꯨ ꯍꯥꯏ ꯌꯥꯗꯦꯕ꯫ ꯑꯗꯨꯅ ꯆꯒꯦꯝ ꯉꯥꯛꯇꯅꯤꯀꯣ ꯆꯥꯏꯁꯤꯡꯁꯦ꯫ ꯌꯦꯡꯉꯨ, ꯅꯣꯡꯁꯨ ꯀꯌꯥꯝ ꯀꯟꯅ ꯈꯣꯡꯉꯤ꯫ ꯉꯁꯤꯗꯤ ꯀꯥꯡ ꯈꯦꯆꯤꯅꯤꯅ ꯌꯦꯡꯉꯨꯗꯣ, ꯏꯟꯗꯣꯆꯥ ꯍꯣꯏ ꯃꯌꯥꯝ, ꯍꯥꯏꯗꯤ ꯕꯥꯃꯣꯟꯒꯤ ꯀꯥꯡ ꯈꯦꯆꯤꯅꯤꯅ ꯉꯁꯤꯗꯤꯀꯣ, ꯈꯦꯆꯤꯒꯤ ꯀꯩꯅꯣ ꯇꯧꯔꯤ, ꯍꯤꯟꯖꯥꯡ ꯅꯥꯄꯤ ꯁꯦꯝꯃꯤ꯫ ꯀꯌꯥꯝ ꯀꯟꯅ ꯁꯤꯜꯂꯤ ꯌꯦꯡꯉꯨ, ꯁꯤ ꯀꯌꯥꯝ ꯂꯥꯛꯏ꯫ ꯉꯁꯤ ꯀꯥꯡ ꯈꯦꯆꯤꯒꯤ ꯍꯤꯟꯖꯥꯡ ꯅꯥꯄꯤ ꯁꯦꯝꯃꯤ, ꯏꯟꯗꯣꯆꯥ ꯍꯣꯏ, ꯏꯃꯥ ꯌꯥꯏꯃ ꯍꯣꯏ ꯃꯌꯥꯝꯗꯨ꯫ ꯎꯗꯦ꯫ ꯎꯁꯣꯏ꯫ ꯒꯝꯂꯥ ꯇꯧꯔꯤꯗꯣ, ꯑꯗꯨꯒꯤ ꯃꯅꯨꯡꯗ ꯀꯣꯔꯐꯨ ꯑꯃ ꯂꯩꯔꯤꯅꯤ꯫ ꯊꯝꯃꯕ꯫ ꯑꯁꯤꯗꯗꯤ ꯀꯂꯥꯀꯥꯔꯅ ꯍꯧꯖꯤꯛ ꯁꯥꯟꯅ ꯂꯣꯏꯔꯒ ꯑꯗꯨꯗꯩꯗꯤ ꯈꯦꯆꯤ ꯍꯧꯒꯠꯂꯛꯑꯅꯤ꯫ ꯌꯥꯝ ꯀꯟꯅ ꯌꯥꯝ ꯀꯟꯅ ꯁꯤꯜꯂꯤ꯫ ꯑꯩ ꯀꯤꯖꯃꯟꯒꯤꯅ ꯆꯦꯜꯂꯦ꯫ ꯅꯣꯡ ꯅꯨꯡꯁꯤꯠ ꯀꯟꯃꯟꯒꯤꯅꯀꯣ꯫ ꯅꯨꯡꯁꯤꯠ ꯀꯌꯥꯝ ꯀꯟꯅ ꯁꯤꯜꯂꯤ꯫ ꯌꯨꯝꯗ ꯍꯜꯂꯛꯑꯦꯀꯣ ꯃꯌꯥꯝ꯫ ꯑꯩ ꯅꯣꯡ ꯅꯨꯡꯁꯤꯠ ꯀꯌꯥꯝ ꯀꯟꯅ ꯁꯤꯠꯂꯤ ꯈꯪꯉꯕ? ꯅꯣꯡꯗꯤ ꯆꯨꯗꯦ, ꯅꯨꯡꯁꯤꯠ ꯀꯟꯅ ꯁꯤꯠꯃꯟꯒꯤꯅꯅꯦ, ꯀꯤꯃꯟꯒꯤꯅ ꯑꯗꯨꯝ ꯆꯦꯜꯂꯦ꯫ ꯑꯃꯨꯛ ꯌꯨꯝ ꯌꯧꯔꯦ꯫ ꯁꯥꯟꯅꯕꯁꯨ ꯂꯣꯏꯗꯤ ꯇꯧꯔꯝꯃꯅꯤ, ꯀꯅꯥꯅ ꯊꯣꯏꯕꯗꯣ ꯈꯪꯗ꯭ꯔꯦ꯫ ꯏꯃꯥ ꯍꯣꯏ, ꯑꯩꯈꯣꯏ ꯏꯃꯥ ꯌꯥꯎꯕ ꯃꯥꯏꯀꯩꯗꯣ ꯑꯗꯨꯗꯅꯗꯤ ꯍꯦꯜꯍꯧꯕꯅꯦꯕ꯫ ꯌꯦꯡꯉꯨꯗꯨ ꯃꯌꯥꯝ, ꯑꯩꯈꯣꯏ ꯏꯃꯥꯅ ꯐꯪꯉꯛꯏꯕ ꯑꯁꯤꯁꯦ, ꯉꯁꯤꯒꯤꯁꯦꯀꯣ, ꯃꯣꯏꯅ ꯊꯣꯏꯔꯛꯏꯃꯦꯕ, ꯊꯣꯏꯕꯗꯣ ꯃꯣꯏꯅ ꯌꯥꯝꯅ ꯐꯪꯗꯣꯏꯃꯦꯕ, ꯁꯤꯗꯩꯁꯨ ꯍꯦꯟꯅ꯫ ꯑꯗꯣ ꯉꯁꯤꯗꯤ ꯑꯂꯣꯏꯕ ꯅꯨꯃꯤꯠꯅꯤ ꯍꯥꯏꯅ ꯑꯄꯣꯕ ꯃꯣꯏꯗꯁꯨ ꯈꯥꯏꯕꯣ ꯑꯃ ꯈꯥꯏꯕꯤꯔꯝꯃꯦꯕ꯫ ꯃꯣꯏꯅ ꯈꯥꯏꯕꯣ ꯑꯃ ꯄꯨꯔꯛꯑꯦ, ꯑꯗꯨꯗꯩꯗꯤ ꯈꯥꯏꯕꯣ ꯑꯃ ꯑꯄꯣꯕ ꯃꯤꯁꯤꯡꯗꯁꯨ ꯄꯤꯕꯤꯔꯝꯃꯦ꯫ ꯑꯗꯣ ꯑꯊꯣꯏꯕ ꯃꯣꯏꯒꯤꯅꯤꯁꯦ ꯁꯨꯃꯥꯏꯅ ꯁꯤꯡꯅꯔꯤꯃꯦꯕ꯫ ꯑꯗꯨꯝ ꯌꯨꯝꯒꯤ ꯃꯊꯧ ꯇꯥꯕ ꯄꯣꯠ ꯆꯩꯗꯨꯁꯨ ꯐꯪꯖꯍꯧꯔꯦ, ꯀꯥꯡ ꯁꯥꯟꯅꯕꯒꯤ ꯍꯔꯥꯎꯕꯗꯨꯁꯨ ꯐꯪꯍꯧꯔꯦ, ꯑꯗꯩ ꯄꯣꯠ ꯑꯃ ꯐꯪꯅ ꯂꯥꯛꯄꯗꯨꯁꯨ ꯅꯨꯡꯉꯥꯏꯇ꯭ꯔꯅꯦꯀꯣ? ꯁꯥꯕꯣꯟ ꯍꯥꯏꯕꯁꯤꯗꯤ ꯏꯃꯨꯡꯒꯤ ꯌꯨꯝꯒꯤ ꯃꯊꯧ ꯇꯥꯕ ꯄꯣꯠꯅꯤꯅꯀꯣ꯫ ꯑꯗꯣ ꯂꯩꯇꯕ ꯃꯌꯥꯝꯁꯨ ꯌꯥꯎꯔꯦ꯫ ꯑꯗꯨ ꯑꯉꯥꯡꯁꯨ ꯇꯨꯝꯍꯧꯔꯦꯕ, ꯃꯥ ꯇꯨꯝꯅ ꯂꯩꯍꯧꯕ꯫ ꯑꯗꯣ ꯑꯩ ꯏꯊꯣꯟꯇ ꯆꯠꯂꯒ ꯌꯦꯡꯉꯨꯕꯅꯦꯕ꯫ ꯑꯗꯨꯗꯤ ꯃꯥꯁꯨ ꯍꯧꯒꯠꯂꯝꯃꯅꯤ꯫ ꯑꯗꯨꯒꯤ ꯅꯨꯡꯁꯤꯠꯇꯣ ꯀꯟꯅ ꯁꯤꯠꯃꯟꯈꯤꯅꯅꯦ, ꯑꯗꯨꯗꯨꯅ ꯑꯩ ꯑꯗꯨꯝ ꯌꯨꯝꯗ ꯍꯜꯂꯦ꯫ ꯂꯣꯏꯕꯕꯨ ꯌꯦꯡꯉꯛꯇ꯭ꯔꯦ꯫ ꯑꯗꯣ ꯃꯌꯥꯝ, ꯑꯩꯒꯤ ꯚꯤꯗꯤꯑꯣꯁꯦ ꯃꯌꯥꯝ ꯅꯨꯡꯉꯥꯏꯕꯤꯔꯒꯗꯤ ꯂꯥꯏꯛ ꯇꯧꯕꯤꯔꯝꯃꯨ, ꯑꯗꯨꯒ ꯁꯕꯁꯀ꯭ꯔꯥꯏꯕ ꯇꯧꯕꯤꯔꯝꯃꯨ꯫